ꯂꯟꯅꯥ, ꯊꯥꯖ, ꯍꯣ ꯊꯥꯖ, ꯊꯃꯣꯏꯒꯤ ꯊꯥꯖ, ꯀꯥꯏ ꯂꯩꯒꯦꯃꯤ ꯅꯪꯕꯣ?" ꯑꯣꯏꯅꯅ ꯀꯧꯖꯔꯤ ꯊꯥꯖꯕꯨ꯫ ꯊꯥꯖ ꯆꯦꯟꯁꯤꯜꯂꯛꯏ꯫ "ꯀꯔꯤꯅꯣ ꯗꯗꯥ, ꯑꯗꯨ ꯀꯟꯅ ꯀꯧꯔꯤꯗꯨꯕꯣ?" ꯉꯥꯏꯉꯝꯗꯕ ꯃꯤ ꯍꯦꯛ ꯃꯥꯜꯂꯗꯅ꯫ "ꯑꯦ, ꯀꯥꯏꯗ ꯆꯠꯂꯨꯒꯦ ꯍꯥꯏꯕꯅꯦ ꯅꯪꯕꯣ? ꯅꯪ ꯃꯥꯒ ꯌꯥꯝ ꯁꯤꯖꯤꯟꯅꯔꯛꯀꯅꯨꯀꯣ꯫ ꯃꯦꯗꯥꯝ ꯀꯧ, ꯑꯩꯅ ꯐꯝ ꯆꯥꯎꯔꯤꯕꯅꯦ꯫" "ꯑꯦ, ꯀꯌꯥꯗꯅꯣꯅꯦꯍꯦ, ꯌꯦꯡꯉꯨꯅꯦ꯫ ꯐꯩ ꯐꯩ, ꯑꯣꯐꯤꯁꯇꯒꯤ ꯁꯣꯟ ꯍꯜꯂꯛꯑꯣꯏꯕ, ꯑꯩ ꯈꯪꯅꯦꯕ꯫" ꯑꯁꯤ ꯍꯥꯏꯅ ꯍꯥꯏꯅ ꯂꯟ ꯗ꯭ꯔꯦꯁ ꯂꯣꯏꯁꯤꯜꯂꯤ꯫ ꯊꯥꯖ ꯂꯟꯕꯨ ꯊꯥꯡꯒꯠꯀꯦ ꯇꯧꯏ꯫ ꯂꯟꯅ, "ꯑꯦ ꯑꯦ, ꯅꯨꯄꯥꯅ ꯇꯧꯒꯗꯕꯁꯤ ꯃꯥꯅꯒ ꯇꯧꯒꯦ ꯇꯧꯏꯃꯤ꯫" "ꯅꯣꯏ ꯑꯗ ꯇꯧꯕ ꯌꯥꯕ꯭ꯔꯣ? ꯑꯩꯁꯨ ꯇꯧꯔꯤꯅꯤ ꯀꯩꯅꯣ꯫ ꯆꯠꯄ ꯌꯥꯔꯣꯏꯕ꯫ ꯑꯣꯐꯤꯁ ꯃꯇꯝ ꯌꯧꯔꯛꯑꯗꯕꯅꯦ꯫ ꯗꯗꯥ, ꯐꯥꯒꯤ ꯇꯧꯅꯣꯕ꯫ ꯏꯃꯨꯡꯒꯤ ꯊꯕꯛꯇꯣ ꯂꯣꯏ ꯂꯣꯏꯁꯤꯜꯂꯝꯃꯤꯅꯦ ꯍꯥꯏꯕ꯫ ꯀꯔꯟ ꯇꯧꯅꯨꯁꯦ, ꯁꯥꯎꯅꯣꯕ꯫" ꯂꯟꯅ, "ꯁꯦ ꯌꯥꯔꯦ, ꯊꯝꯃꯣ꯫ ꯑꯩ ꯋꯥꯏꯑꯕ꯫" ꯊꯥꯖꯅ, "ꯅꯨꯄꯥ ꯃꯥꯟꯖꯈꯤꯗ꯭ꯔꯦꯗ꯫" ꯑꯁꯤ ꯍꯥꯏꯔꯒ ꯊꯥꯖ ꯐꯃꯨꯡꯗ ꯂꯪꯁꯤꯟꯈꯤ ꯂꯟꯕꯨ꯫ ꯂꯟ, "ꯑꯌꯣ!" ꯊꯥꯖ ꯑꯃꯨꯛꯁꯨ ꯆꯦꯟꯁꯤꯜꯂꯤ꯫ "ꯗꯗꯥ, ꯁꯣꯛꯄ꯭ꯔꯣ? ꯁꯦ, ꯀꯩꯀꯩ ꯁꯣꯛꯀꯦꯕ?" ꯀꯣꯏꯌꯦꯡ ꯌꯦꯡꯖꯩ ꯊꯥꯖ, ꯂꯟ ꯈꯪꯉꯧ ꯉꯧꯊꯣꯔꯛꯏ꯫ ꯊꯥꯖ ꯃꯈꯨꯠꯅ ꯁꯨꯔꯝꯂꯒ ꯆꯦꯟꯊꯣꯛꯈꯤ꯫ ꯂꯟꯅ, "ꯑꯁ, ꯐꯥꯒꯤ ꯇꯧꯔꯨꯕ꯭ꯔꯕꯨ, ꯄꯨꯂꯤꯁ ꯅꯨꯄꯤꯒꯤ ꯈꯨꯠꯁꯤꯗꯤ ꯅꯥꯏꯍꯦ꯫" ꯑꯁꯤ ꯍꯥꯏꯅ ꯍꯥꯏꯅ ꯂꯟ ꯊꯥꯖꯅ ꯆꯦꯟꯈꯤꯕ ꯑꯗꯨ ꯌꯦꯡꯗꯨꯅ ꯅꯣꯛꯇꯨꯅ ꯂꯩꯍꯧꯏ꯫ ꯊꯥꯖ ꯆꯥꯛ ꯊꯣꯡꯕ ꯆꯪꯈ꯭ꯔꯦ꯫ ꯁꯣꯝꯗꯅ ꯄꯨꯟꯁꯤꯕ ꯃꯤ ꯃꯌꯥꯝꯒ ꯌꯥꯏꯐ ꯊꯧꯖꯥꯜꯒꯤ ꯈꯣꯡꯊꯥꯡꯒꯤ ꯋꯥꯔꯤ ꯁꯥꯟꯅꯗꯨꯅ ꯂꯩꯔꯤ꯫ ꯑꯍꯜ ꯑꯣꯏꯔꯕ ꯅꯨꯄꯥ ꯑꯃꯅ, "ꯌꯥꯝꯅ ꯅꯨꯡꯉꯥꯏꯖꯔꯦ꯫ ꯑꯗꯨꯗꯤ ꯑꯩꯈꯣꯏ ꯑꯃꯨꯛ꯫" ꯄꯨꯟꯁꯤꯕ, "ꯍꯣꯏ, ꯐꯅꯤ꯫" ꯇꯟꯖꯥꯁꯤꯗ ꯕꯦꯝ, "ꯗꯗꯥ, ꯆꯥꯁꯤꯗ ꯂꯩꯖꯔꯦ꯫" ꯄꯨꯟꯁꯤꯕꯅ ꯆꯥ ꯑꯗꯨ ꯊꯛꯆꯤꯜꯂꯤ꯫ ꯁꯨꯛꯇꯣꯛꯏ ꯄꯨꯟꯁꯤꯕ꯫ ꯄꯨꯟꯁꯤꯕꯒꯤ ꯃꯇꯧ ꯑꯗꯨꯗ ꯕꯦꯝꯅ, "ꯗꯗꯥ, ꯀꯩꯗꯧꯔꯒꯦ? ꯍꯥꯎꯇ꯭ꯔꯕꯣ?" ꯄꯨꯟꯁꯤꯕ ꯃꯣꯃꯣꯟ ꯅꯣꯛꯏ꯫ "ꯈꯨꯍꯥꯎ ꯑꯃ ꯆꯥꯁꯤꯗꯤ, ꯗꯗꯥꯁꯤꯗꯤ꯫" ꯄꯨꯟꯁꯤꯕꯅ ꯕꯦꯝꯕꯨ ꯄꯝꯗꯨꯅ ꯊꯥꯡꯒꯠꯂꯤ꯫ ꯕꯦꯝꯅ, "ꯗꯗꯥ, ꯇꯧꯅꯨꯋꯣ, ꯑꯩ ꯀꯣꯛ ꯉꯥꯎꯋꯦꯕ ꯁꯦ꯫" ꯄꯨꯟꯁꯤꯕꯅ ꯕꯦꯝꯕꯨ ꯅꯨꯡꯁꯤꯅ ꯌꯦꯡꯗꯨꯅ ꯍꯥꯏꯔꯛꯏ, "ꯌꯥꯔꯦꯍꯦ, ꯏꯃꯥꯁꯨ ꯗꯗꯥꯒꯤ ꯃꯅꯥꯛꯇ ꯂꯩꯈꯤ꯫ ꯅꯪꯅꯦ ꯀꯤꯟ ꯆꯥꯖꯁꯅꯤ꯫" ꯄꯨꯟꯁꯤꯕ ꯕꯦꯝꯕꯨ ꯅꯨꯡꯁꯤꯅ ꯌꯦꯡꯗꯨꯅ ꯈꯖꯥꯏꯗ ꯁꯤꯛꯂꯝꯂꯒ ꯏꯃꯨꯡ ꯆꯪꯈꯤ꯫ ꯈꯪꯍꯧꯗꯅ ꯊꯥꯖꯒꯤ ꯐꯣꯟꯗꯨ ꯂꯥꯛꯏ꯫ ꯊꯥꯖ, "ꯀꯩꯗꯧꯔꯦ ꯑꯔꯖꯨꯟ?" ꯑꯔꯖꯨꯟꯅ ꯍꯥꯏꯔꯛꯂꯝꯃꯤ, "ꯃꯦꯗꯥꯝ, ꯑꯩꯈꯣꯏ ꯍꯧꯖꯤꯛ ꯑꯩꯅ ꯍꯥꯏꯕ ꯌꯥꯋꯣꯜꯂꯨꯞ ꯑꯗꯨꯅ MLA ꯏꯅꯥꯛꯈꯨꯟꯕ ꯑꯃꯗꯤ ꯃꯍꯥꯛꯀꯤ ꯔꯥꯏꯠ ꯍꯦꯟ ꯑꯣꯏꯔꯤꯕ ꯁꯨꯔꯦꯟ ꯐꯥꯗꯨꯅ ꯄꯨꯈ꯭ꯔꯦ꯫ ꯑꯩꯈꯣꯏ ꯃꯈꯣꯏꯅ ꯊꯝꯂꯤꯕ ꯃꯐꯝ ꯑꯗꯣ ꯈꯪꯂꯦ꯫ ꯆꯪꯅꯅꯕ ꯇꯧꯒꯦ꯫" ꯊꯥꯖꯅ ꯈꯨꯝꯃꯛꯑꯝꯃꯤ, "ꯑꯩ ꯂꯥꯛꯑꯒꯦ, ꯆꯪꯉꯝꯃꯣ꯫ ꯈꯨꯠ ꯊꯥꯕ ꯌꯥꯗꯦ꯫ ꯂꯩꯔꯝꯕ ꯑꯃꯇ ꯑꯩꯅ ꯍꯥꯏꯒꯗꯕꯕꯨ꯫" ꯑꯔꯖꯨꯟ, "ꯐꯅꯤ ꯃꯦꯗꯥꯝ꯫" ꯑꯁꯤ ꯍꯥꯏꯅꯔꯒ ꯊꯥꯖ ꯐꯣꯟ ꯊꯝꯂꯦ꯫ "ꯏꯃꯥ, ꯆꯥꯛ ꯊꯤꯕꯤꯔꯣ꯫ ꯅꯃꯧ ꯉꯁꯤꯗꯤ ꯑꯩꯒꯤ ꯈ꯭ꯋꯥꯏꯗꯒꯤ ꯂꯨꯕ ꯅꯨꯃꯤꯠ ꯑꯃ ꯑꯣꯏꯔꯦ꯫ ꯑꯩ ꯆꯠꯇꯕ ꯌꯥꯗ꯭ꯔꯦ꯫" ꯇꯟꯖꯥꯁꯤꯗ ꯂꯟꯁꯨ ꯆꯪꯉꯛꯏ꯫ ꯂꯟꯅ, "ꯑꯩ ꯄꯥꯎ ꯐꯪꯉꯦ꯫ ꯌꯥꯔꯦ, ꯂꯣꯏꯁꯤꯜꯂꯨꯔꯣ, ꯆꯠꯅꯅꯕ ꯇꯧꯁꯤ꯫" ꯊꯥꯖ ꯂꯣꯏꯁꯤꯟꯕ ꯆꯦꯟꯈꯤ꯫ ꯂꯟ ꯃꯃꯥꯕꯨ ꯌꯦꯡꯂꯒ ꯍꯥꯏꯔꯛꯏ, "ꯏꯃꯥ, ꯁꯤꯅꯤ ꯄꯨꯂꯤꯁ ꯑꯩꯈꯣꯏꯒꯤ ꯁꯤꯟꯐꯝ꯫ ꯆꯥꯛꯇꯣ ꯊꯤꯔꯒ ꯆꯥꯕꯤꯍꯧꯔꯣ꯫" ꯂꯟꯒꯤ ꯋꯥꯇꯥ ꯑꯗꯨꯗ ꯂꯟꯒꯤ ꯃꯃꯥ ꯂꯩꯁꯤꯅ, "ꯀꯌꯥꯗꯅꯣꯅꯦꯍꯦ ꯃꯁꯤꯒꯤ ꯅꯨꯄꯥꯁꯦ? ꯌꯥꯔꯦ, ꯑꯃꯨꯛ ꯑꯦꯛꯁꯄ꯭ꯂꯦꯟ ꯇꯧꯗ꯭ꯔꯁꯨ꯫ ꯏꯃꯨꯡꯉꯣ ꯊꯣꯡꯕ ꯂꯣꯏꯔꯝꯂꯕꯁꯤꯕꯣ? ꯅꯈꯣꯏꯅꯦ ꯐꯖ ꯐꯖꯅ ꯆꯠꯂꯨꯀꯣ, ꯏꯕꯨꯡꯉꯣ꯫" ꯃꯈꯣꯏ ꯄꯨꯂꯞ ꯆꯤꯡꯈꯣꯡ ꯇꯝꯅ ꯊꯥꯖ, ꯑꯔꯖꯨꯟ, ꯂꯟ ꯒꯥꯔꯤ ꯊꯧꯗꯨꯅ ꯂꯥꯛꯂꯤ꯫ ꯁꯣꯝꯗꯅ ꯆꯩꯔꯛ, "ꯅꯈꯣꯏꯒꯨꯝꯕ ꯀꯌꯥ ꯂꯩꯕ ꯑꯁꯤꯅ ꯂꯩꯕꯥꯛ ꯑꯁꯦ ꯆꯥꯎꯈꯠꯄ ꯊꯦꯡꯂꯕꯅꯤ꯫ ꯅꯈꯣꯏꯗꯤ ꯍꯥꯠꯇꯣꯛꯑꯒ ꯄꯦꯟꯒꯗꯕꯅꯤ꯫" ꯅꯣꯡꯃꯩ ꯁꯠꯇꯣꯔꯛꯏ꯫ ꯑꯁꯤ ꯍꯥꯏꯅ ꯍꯥꯏꯅ ꯆꯩꯔꯛ, ꯖꯨꯂꯦꯠ, ꯂꯥꯏꯖꯁꯨ ꯃꯗꯨ ꯃꯉꯥꯏ꯫ "ꯗꯗꯥ, ꯁꯤꯒꯗꯧꯔꯕ ꯃꯤꯕꯨ ꯃꯇꯝ ꯃꯥꯡꯍꯟꯕ ꯍꯧꯅꯗꯦ꯫ ꯊꯣꯛ ꯊꯣꯛ ꯀꯥꯞꯊꯣꯛꯑꯣ꯫" ꯏꯅꯥꯛꯈꯨꯟꯕ ꯁꯨꯔꯦꯟ ꯆꯞ ꯃꯥꯟꯅꯅ ꯍꯥꯏꯔꯛꯏ, "ꯑꯗꯨꯗꯗꯤ ꯇꯧꯕꯤꯒꯅꯨ, ꯑꯩꯈꯣꯏꯕꯨ ꯑꯃꯨꯛꯇ ꯀꯟꯕꯤꯌꯨ꯫" ꯀꯞꯇꯨꯅ ꯍꯥꯏꯔꯛꯏ ꯃꯈꯣꯏ ꯑꯅꯤꯃꯛ꯫ ꯆꯩꯔꯛꯅ, "ꯃꯤ ꯍꯥꯠꯂꯝꯗꯥꯏ, ꯁꯦꯜ ꯆꯥꯔꯝꯗꯥꯏꯗꯗꯤ ꯃꯤꯅ ꯍꯥꯏꯖꯕ ꯇꯥꯗ ꯍꯥꯠꯄ ꯂꯧꯕ ꯅꯈꯣꯏꯕꯨ ꯑꯩꯅ ꯉꯥꯏꯔꯛꯄ ꯀꯨꯏꯔꯕꯅꯤ꯫" ꯃꯔꯛ ꯊꯠꯅ ꯂꯥꯏꯖꯅꯁꯨ ꯍꯥꯏꯔꯛꯏ, "ꯑꯩꯅꯁꯨ ꯉꯥꯏꯔꯛꯄ ꯀꯨꯏꯔꯕꯅꯤ꯫ ꯅꯍꯥꯛꯀꯤ ꯅꯆꯥꯅꯨꯄꯥꯗꯨꯁꯨ ꯑꯩꯅ ꯁꯣꯏꯗꯅ ꯍꯥꯠꯀꯅꯤ꯫" ꯆꯩꯔꯛ ꯅꯣꯡꯃꯩ ꯑꯗꯨ ꯆꯞ ꯊꯥꯏ꯫ ꯃꯐꯝ ꯑꯗꯨꯗꯗꯤ ꯆꯩꯔꯛ ꯑꯃꯗꯤ ꯂꯥꯏꯖ ꯃꯈꯣꯏꯒꯤ ꯄꯥꯔꯇꯤ ꯈꯛꯇꯅꯤ ꯂꯩꯔꯤꯕ꯫ ꯆꯩꯔꯛ ꯅꯣꯡꯃꯩ ꯆꯞ ꯊꯥꯏ, ꯃꯀꯣꯛꯇ ꯊꯝꯃꯤ ꯁꯨꯔꯦꯟꯒꯤ꯫ ꯑꯗꯨꯒ ꯃꯈꯥ ꯇꯥꯅ ꯍꯥꯏꯔꯛꯑꯝꯃꯤ, "ꯑꯩꯅ ꯅꯣꯡꯃ ꯀꯟꯕꯤꯈꯤꯕꯗꯣ ꯅꯍꯥꯛ ꯃꯇꯝ ꯈꯔ ꯍꯤꯡꯅꯅꯕꯅꯤ꯫ ꯉꯁꯤꯗꯤ ꯅꯍꯥꯛ ꯃꯇꯝ ꯂꯣꯏꯔꯕꯅꯤ꯫" ꯂꯥꯏꯖꯅ ꯍꯥꯏꯔꯛꯏ, "ꯑꯩꯒꯤ ꯏꯇꯥꯒꯤ ꯄꯨꯟꯁꯤꯕꯨ ꯃꯣꯃꯣꯟ ꯃꯤꯅꯣꯛ ꯑꯃꯠꯇ ꯅꯣꯛꯍꯟꯈꯤꯗꯕꯒꯤ ꯅꯍꯥꯛꯇꯤ ꯆꯠꯂꯣ ꯇꯥꯏꯕꯪꯄꯥꯜ ꯑꯁꯤꯗꯒꯤ꯫" ꯑꯁꯤ ꯍꯥꯏꯅ ꯂꯥꯏꯖ ꯏꯅꯥꯛꯈꯨꯟꯕꯕꯨ ꯀꯥꯞꯊꯣꯛꯏ꯫ ꯆꯩꯔꯛꯅꯁꯨ ꯁꯨꯔꯦꯟꯕꯨ ꯅꯣꯡꯃꯩꯅ ꯀꯥꯞꯊꯣꯛꯈꯤ꯫ ꯃꯈꯣꯏ ꯑꯅꯤ ꯅꯣꯛꯂꯤ ꯍꯔꯥꯎꯅ꯫ "ꯄꯦꯜꯂꯦ, ꯉꯁꯤꯗꯤ ꯄꯦꯜꯂꯦ꯫" ꯈꯪꯍꯧꯗꯅ ꯂꯥꯎꯔꯛꯏ꯫ ꯑꯔꯖꯨꯟꯅ ꯂꯥꯎꯔꯛꯂꯝꯃꯤ, "ꯃꯐꯝ ꯑꯁꯤꯗ ꯂꯩꯔꯤꯕ ꯃꯤꯄꯨꯝ ꯈꯨꯗꯤꯡꯃꯛ ꯑꯃꯠꯇ ꯂꯦꯡꯒꯅꯨ꯫ ꯁꯔꯦꯟꯗꯔ ꯇꯧ, ꯅꯠꯇ꯭ꯔꯕꯗꯤ ꯅꯈꯣꯏ ꯍꯤꯡꯂꯣꯏ꯫ ꯑꯩꯈꯣꯏꯅ ꯂꯣꯏꯅ ꯀꯣꯏꯁꯤꯜꯂꯕꯅꯤ꯫" ꯆꯩꯔꯛ, ꯂꯥꯏꯖ ꯌꯦꯡꯅꯩ꯫ ꯆꯩꯔꯛꯅ, "ꯆꯠꯈ꯭ꯔꯣ, ꯉꯁꯤꯒꯤ ꯊꯧꯅꯥ ꯐꯔꯕ ꯂꯥꯟꯃꯤꯁꯤꯡ, ꯃꯐꯝ ꯑꯁꯤꯗꯒꯤ꯫ ꯅꯈꯣꯏꯒꯤ ꯊꯋꯥꯏ ꯍꯤꯡꯅꯅꯕ ꯆꯠꯂꯣ꯫" ꯃꯌꯥꯝ ꯑꯗꯨꯅ ꯍꯥꯏꯔꯛꯏ, "ꯁꯥꯔ, ꯃꯦꯗꯥꯝ, ꯁꯥꯔ ꯂꯩꯍꯧꯔꯒ ꯑꯩꯈꯣꯏꯅ ꯀꯔꯝ ꯆꯠꯈꯤꯒꯅꯤ?" ꯂꯥꯏꯖꯅ ꯑꯃꯨꯛꯁꯨ ꯃꯇꯦꯡ ꯄꯥꯡꯅ ꯍꯥꯏꯔꯛꯏ ꯆꯩꯔꯛꯀꯤ, "ꯆꯠꯂꯣ, ꯑꯩꯈꯣꯏꯅ ꯍꯥꯏꯔꯤꯕꯁꯤꯅꯤ꯫ ꯇꯨꯡꯒꯤ ꯑꯥꯁꯥ ꯀꯌꯥ ꯊꯝꯂꯤ ꯅꯈꯣꯏꯗ꯫ ꯏꯃꯨꯡ ꯃꯅꯨꯡ ꯄꯨꯝꯅꯃꯛ ꯊꯥꯗꯣꯛꯇꯨꯅ ꯉꯁꯤꯒꯤ ꯁꯃꯥꯖ ꯑꯁꯤꯕꯨ ꯁꯦꯝꯒꯅꯤ ꯍꯥꯏꯅ ꯆꯣꯡꯊꯣꯔꯛꯂꯤꯕ ꯅꯈꯣꯏꯒꯤ ꯄꯨꯟꯁꯤ ꯑꯩꯈꯣꯏ ꯄꯥꯝꯃꯨꯖꯩ꯫" ꯆꯩꯔꯛꯅ ꯃꯈꯥ ꯇꯥꯅ ꯍꯥꯏꯔꯛꯏ, "ꯆꯠꯂꯣ, ꯑꯩꯈꯣꯏꯗꯤ ꯁꯔꯦꯟꯗꯔ ꯇꯧꯔꯒꯦ꯫ ꯌꯥꯋꯣꯜꯂꯨꯞ ꯑꯃ ꯑꯣꯏꯅ ꯌꯥꯎꯔꯕꯗꯤ ꯀꯩꯗꯧꯅꯨꯡꯗꯁꯨ ꯅꯨꯡꯁꯤꯕ ꯊꯝꯒꯦ ꯈꯟꯒꯅꯨ꯫ ꯅꯈꯣꯏꯗ ꯑꯩꯅ ꯄꯤꯒꯗꯕ ꯑꯔꯣꯏꯕ ꯄꯥꯎꯇꯥꯛ ꯑꯗꯨ ꯃꯁꯤꯅꯤ꯫" ꯂꯥꯏꯖꯅ, "ꯆꯠꯈ꯭ꯔꯣ, ꯆꯠꯂꯣ!" ꯑꯁꯤ ꯍꯥꯏꯅ ꯂꯥꯏꯖ ꯀꯟꯅ ꯂꯥꯎꯏ꯫ ꯃꯌꯥꯝ ꯑꯗꯣ ꯆꯩꯔꯛ ꯑꯃꯗꯤ ꯂꯥꯏꯖꯗ ꯅꯨꯡꯁꯤꯅ ꯌꯦꯡꯗꯨꯅ ꯄꯨꯂꯞ ꯈꯣꯏꯔꯝꯃꯤ꯫ ꯂꯥꯏꯖ, ꯆꯩꯔꯛ ꯃꯤꯠꯂꯨ ꯄꯤꯔꯥꯡ ꯁꯤꯟꯊꯩ ꯃꯇꯧ ꯑꯗꯨ ꯎꯕꯗ ꯃꯌꯥꯝ ꯆꯠꯈ꯭ꯔꯦ ꯃꯐꯝ ꯑꯗꯨꯗꯒꯤ꯫ ꯂꯥꯏꯖꯅ, "ꯉꯁꯤ ꯑꯩꯒꯤ ꯄꯤꯕꯨꯛꯅꯨꯡꯗ ꯂꯩꯔꯤꯕ ꯑꯉꯥꯡ ꯑꯁꯦ ꯃꯪꯐꯥꯎꯅꯕ ꯉꯝꯂꯔꯣꯏꯗ꯭ꯔꯥ, ꯗꯗꯥ?" ꯂꯥꯏꯖꯒꯤ ꯃꯇꯧ ꯑꯗꯨ ꯎꯔꯒ ꯆꯩꯔꯛꯅ ꯍꯥꯏꯔꯛꯏ, "ꯀꯩꯒꯤ ꯃꯪꯐꯥꯎꯅꯗꯅꯤ? ꯁꯦ, ꯃꯪꯐꯥꯎꯅꯒꯅꯤ꯫ ꯊꯣꯛꯂꯁꯤ ꯂꯥꯛꯑꯣ, ꯀꯨꯝꯃꯁꯤ꯫ ꯁꯔꯦꯟꯗꯔ ꯇꯧꯔꯁꯤ꯫ ꯑꯩꯈꯣꯏꯒꯤ ꯅꯤꯡꯕ ꯊꯨꯡꯂꯦ꯫" ꯃꯈꯣꯏ ꯑꯅꯤ ꯊꯣꯛꯂꯛꯏ, ꯃꯃꯥꯏ ꯈꯨꯝꯗꯨꯅ꯫ ꯑꯔꯖꯨꯟꯅ, "ꯂꯦꯡꯒꯅꯣ! ꯅꯃꯥꯏ ꯑꯣꯟꯊꯣꯛꯑꯣ! ꯅꯃꯥꯏ ꯑꯣꯟꯊꯣꯛꯑꯣ!" ꯂꯟ, ꯊꯥꯖ ꯒꯥꯔꯤ ꯊꯧꯖꯤꯜꯂꯛꯏ꯫ ꯆꯦꯟꯁꯤꯜꯂꯛꯏ꯫ ꯂꯥꯏꯖ ꯊꯥꯖꯕꯨ ꯎꯕꯗ ꯌꯥꯝꯅ ꯍꯔꯥꯎꯈꯤ꯫ ꯃꯊꯃꯣꯏ ꯄꯦꯟꯖꯩ꯫ ꯃꯤꯠꯂꯨ ꯄꯤꯔꯥꯡ ꯁꯤꯟꯊꯔꯤ꯫ ꯃꯆꯤꯟꯗ "ꯏꯇꯥ" ꯍꯥꯏꯅ ꯁꯣꯟꯖꯔꯤ꯫ ꯃꯈꯣꯜꯗꯤ ꯊꯣꯛꯇ꯫ ꯂꯩꯖꯥ ꯅꯣꯡꯃꯩ ꯁꯠꯇꯣꯔꯛꯏ꯫ ꯊꯥꯖ ꯆꯞ ꯂꯦꯞꯄꯤ꯫ ꯑꯔꯖꯨꯟꯅ, "ꯍꯦ, ꯅꯣꯡꯃꯩ ꯊꯥꯗꯧ, ꯊꯥꯗꯧ!" ꯂꯩꯖꯥ ꯅꯣꯡꯃꯩ ꯑꯗꯣ ꯁꯠ ꯀꯥꯞꯈꯤ꯫ ꯑꯔꯖꯨꯟꯅ ꯈꯪꯍꯧꯗꯅ ꯂꯥꯎꯔꯛꯏ, "ꯐꯥꯌꯔ!" ꯂꯩꯖꯥ ꯆꯩꯔꯛ ꯃꯁꯥ ꯄꯨꯝꯕ ꯁꯤꯟꯕ ꯊꯨꯡꯅ ꯅꯣꯡꯃꯩꯅ ꯀꯥꯞꯁꯤꯜꯂꯔꯦ꯫ ꯄꯥꯜꯂꯔꯦ, ꯏꯈꯦꯡꯇꯅ ꯊꯜꯂꯔꯦ꯫ ꯃꯈꯣꯏ ꯑꯅꯤ ꯌꯦꯡꯅꯗꯨꯅ ꯁꯪꯁꯥꯔꯁꯤ ꯊꯥꯗꯣꯛꯈꯤ, ꯃꯈꯨꯠ ꯑꯅꯤꯗꯨ ꯄꯥꯏꯁꯤꯟꯅꯗꯨꯅ꯫ ꯊꯥꯖ ꯃꯃꯤꯠ ꯇꯞꯅ ꯄꯥꯡꯊꯣꯔꯛꯏ꯫ ꯊꯥꯖ ꯃꯅꯤꯡꯗ ꯁꯠ ꯌꯦꯡꯉꯤ, ꯖꯦꯛ ꯆꯦꯟꯁꯤꯟꯈꯤꯕ ꯑꯗꯨ ꯎꯔꯦ꯫ "ꯍꯦ, ꯃꯁꯤ ꯇꯥꯟꯅꯧ!" ꯑꯁꯤ ꯍꯥꯏꯅ ꯀꯟꯅ ꯂꯥꯎꯏ ꯊꯥꯖꯅ꯫ ꯃꯌꯥꯝ ꯇꯥꯟꯅꯈꯤ ꯖꯦꯛꯄꯨ꯫ ꯊꯥꯖ ꯂꯟ ꯆꯦꯟꯁꯤꯜꯂꯛꯏ꯫ ꯊꯥꯖ ꯃꯃꯥꯏ ꯁꯠ ꯍꯥꯡꯗꯣꯛꯏ ꯑꯅꯤ ꯑꯗꯨꯒꯤ꯫ ꯎꯔꯦ ꯊꯥꯖꯅ꯫ "ꯏꯇꯥ, ꯏꯇꯥ, ꯑꯣꯖꯥ!" ꯀꯞꯇꯨꯅ ꯀꯣꯟꯁꯤꯟꯖꯩ꯫ ꯃꯍꯥꯛꯁꯨ ꯏꯅ ꯄꯨꯝꯇꯩ ꯇꯩꯔꯦ ꯃꯁꯥꯗꯣ꯫ "ꯏꯇꯥ, ꯁꯦ, ꯃꯤꯠ ꯄꯥꯡꯉꯣ, ꯁꯦ, ꯃꯤꯠ ꯄꯥꯡꯉꯣ!" ꯀꯟꯅ ꯂꯥꯎꯔꯤ, ꯑꯉꯥꯎꯕꯤꯒ ꯆꯞ ꯃꯥꯟꯅꯔꯦ ꯊꯥꯖ꯫ "ꯀꯔꯤꯅꯣ ꯑꯩꯅ ꯉꯁꯤ ꯎꯔꯤꯕꯁꯤꯕꯣ? ꯁꯦ, ꯍꯧꯒꯠꯂꯣ꯫ ꯅꯈꯣꯏ ꯆꯠꯈꯤꯕ ꯌꯥꯔꯣꯏꯌꯦ꯫ ꯁꯦ, ꯍꯧꯒꯠꯂꯣ ꯏꯇꯥ꯫ ꯍꯧꯒꯠꯂꯣ꯫" ꯂꯟ ꯇꯨꯄꯤ ꯂꯧꯊꯣꯛꯏ꯫ ꯊꯥꯖꯕꯨ ꯀꯞꯄ ꯇꯣꯛꯂꯣ ꯍꯥꯏꯕꯒꯨꯝ ꯃꯈꯨꯠꯅ ꯊꯥꯖꯒꯤ ꯂꯦꯡꯕꯥꯟꯗ ꯄꯣꯞ ꯄꯣꯞ ꯊꯥꯔꯔꯤ꯫ ꯊꯥꯖ ꯃꯈꯥ ꯇꯥꯅ, "ꯑꯩꯒꯤ ꯏꯇꯥ, ꯑꯣꯖꯥ, ꯅꯈꯣꯏ ꯑꯩꯕꯨ ꯊꯥꯗꯣꯛꯇꯨꯅ ꯆꯠꯂꯕ꯭ꯔꯣ?" ꯂꯟꯅ, "ꯊꯥꯖ, ꯁꯦ, ꯇꯣꯛꯂꯣ꯫ ꯌꯦꯡꯕ ꯉꯝꯗ꯭ꯔꯦꯕ ꯑꯩ ꯅꯪꯒꯤ ꯅꯇꯧꯁꯦ꯫" ꯊꯥꯖ ꯂꯥꯏꯖꯒꯤ ꯑꯁꯤꯕ ꯍꯛꯆꯥꯡꯗꯨ ꯀꯣꯟꯗꯨꯅ ꯀꯞꯂꯤ꯫ ꯑꯁꯨꯝꯅ ꯂꯥꯏꯖ ꯑꯃꯗꯤ ꯃꯍꯥꯛꯀꯤ ꯑꯣꯖꯥ ꯆꯩꯔꯛꯀꯤ ꯃꯊꯧ ꯃꯉꯝ ꯄꯥꯡꯊꯣꯛꯈ꯭ꯔꯦ꯫ ꯁꯣꯝꯗꯅ ꯖꯦꯛ ꯑꯔꯖꯨꯟꯅ ꯁꯔꯦꯟꯗꯔ ꯇꯧ ꯍꯥꯏꯔꯤ꯫ ꯖꯦꯛ ꯅꯣꯡꯃꯩ ꯊꯥꯡꯒꯠꯇꯨꯅ ꯀꯥꯞꯀꯦ ꯇꯧꯔꯛꯏ꯫ ꯃꯇꯧ ꯑꯗꯨ ꯎꯕꯗ ꯃꯌꯥꯝ ꯆꯪꯗꯨꯅ ꯀꯥꯞꯁꯤꯜꯂꯤ꯫ ꯑꯁꯨꯝꯅ ꯖꯦꯛ ꯊꯋꯥꯏ ꯊꯥꯈꯤ꯫ ꯅꯨꯃꯤꯗꯥꯡꯒꯤ ꯃꯇꯝꯅꯤ꯫ ꯄꯨꯟꯁꯤꯕ ꯕꯦꯝ ꯅꯨꯡꯁꯤꯅ ꯌꯦꯡꯉꯗꯨꯅ ꯇꯨꯝꯂꯤ꯫ ꯂꯟ, ꯊꯥꯖ ꯃꯈꯣꯏ ꯑꯅꯤꯁꯨ ꯀꯥꯗ ꯑꯣꯏꯅꯗꯨꯅ ꯂꯩꯔꯤ꯫ ꯃꯩꯔꯥꯕ ꯊꯣꯏꯕꯤꯁꯨ ꯅꯨꯡꯁꯤꯅ ꯂꯩꯃꯤꯟꯅꯔꯤ꯫ ꯁꯥꯂꯤꯅꯤ ꯅꯨꯡꯉꯥꯏꯅ ꯃꯆꯥꯁꯤꯡꯅ ꯂꯩꯕ ꯎꯔꯒ ꯍꯔꯥꯎꯔꯤ꯫ ꯑꯗꯨꯕꯨ ꯃꯍꯥꯛꯇꯤ ꯅꯥꯝꯃ ꯍꯪꯕꯒꯨꯝꯂꯦ꯫ ꯃꯤꯠꯂꯨ ꯄꯤꯔꯥꯡꯁꯨ ꯀꯪꯗ꯭ꯔꯤ꯫ ꯐꯃꯨꯡꯗ ꯑꯣꯏꯅꯔꯤ ꯂꯟ, ꯊꯥꯖ꯫ ꯂꯟꯅ, "ꯅꯃꯤꯠꯇꯣ ꯂꯩꯊꯣꯛꯈꯤꯅꯨꯅꯦ꯫" ꯊꯥꯖ ꯏꯀꯥꯏꯖꯔꯤ꯫ "ꯀꯩꯅꯣ, ꯁꯨꯝ ꯌꯦꯡ ꯂꯩꯒꯗ꯭ꯔꯣ? ꯉꯥꯏꯍꯥꯛꯇ ꯅꯪꯕꯨ ꯐꯖꯅ ꯎꯗꯅ ꯂꯩꯕ ꯉꯝꯗ꯭ꯔꯕꯣ ꯑꯩꯕꯣ? ꯍꯥ? ꯂꯩꯕ ꯉꯝꯗꯕ꯭ꯔꯣꯕ?" "ꯉꯝꯗ꯭ꯔꯦ, ꯑꯣ ꯉꯝꯗ꯭ꯔꯦ꯫ ꯉꯝꯗꯦ ꯍꯥꯏꯕꯁꯤ ꯈꯪꯉꯤ ꯅꯠꯇ꯭ꯔꯣ?" ꯑꯁꯤ ꯍꯥꯏꯗꯨꯅ ꯂꯟ ꯅꯣꯛꯐꯦꯠ ꯇꯧꯗꯨꯅ ꯊꯥꯖꯕꯨ ꯀꯣꯟꯁꯤꯜꯂꯤ꯫ ꯊꯥꯖ ꯈꯪꯉꯥꯎ ꯀꯧꯊꯣꯔꯛꯏ꯫ ꯂꯟ ꯃꯈꯥꯗ ꯁꯜꯂꯒ ꯇꯥꯏ꯫ ꯈꯪꯍꯧꯗꯅ ꯂꯟ, "ꯑꯌꯣ!" ꯊꯣꯡꯖꯤꯟꯗꯒꯤ ꯂꯩꯁꯤꯅ, "ꯅꯇꯨꯅ ꯐꯨꯍꯟꯕ ꯅꯪꯕꯨ ꯑꯩꯒꯤ ꯏꯆꯥꯔꯣ?" ꯂꯟ ꯈꯣꯟꯖꯦꯜ ꯍꯧꯅ, "ꯑꯗꯨꯅꯤꯗꯅ, ꯅꯪ ꯈꯠꯅꯕ ꯍꯧꯅꯨꯀꯣ, ꯉꯁꯤ ꯁꯣꯏꯔꯣꯏ ꯅꯪ꯫" ꯃꯥꯅ ꯐꯨꯕ ꯁꯥꯅ ꯍꯥꯏꯔꯤ ꯊꯥꯖꯗ꯫ ꯂꯩꯁꯤꯅ, "ꯈꯪꯉꯦꯗ, ꯌꯥꯔꯦꯗ꯫" ꯂꯟ ꯐꯃꯨꯡꯗ ꯐꯟ ꯆꯣꯡꯈꯠꯂꯤ꯫ ꯃꯈꯥꯗꯒꯤ ꯊꯥꯖꯕꯨ ꯃꯨꯟꯅ ꯌꯦꯡꯗꯨꯅ ꯀꯥꯡꯈꯟ ꯑꯗꯨ ꯇꯞꯅ ꯃꯈꯨꯠ ꯅꯥꯝꯃꯅ ꯍꯥꯏꯊꯤꯈꯤ꯫